ꯋꯥꯍꯝ ꯍꯥꯏꯕꯗꯤ ꯆꯤꯡꯅꯕ, ꯃꯁꯤꯁꯨ ꯑꯆꯧꯕ ꯂꯥꯏꯅꯥ ꯑꯃꯅꯦꯕ꯫ ꯃꯁꯤꯅ ꯃꯔꯝ ꯑꯣꯏꯔꯒ ꯃꯤꯑꯣꯏꯕ ꯀꯌꯥꯕꯨ ꯑꯜꯂꯥꯍꯒꯤ ꯏꯕꯥꯗꯠꯇꯒꯤ ꯂꯥꯞꯊꯣꯛꯍꯟꯈ꯭ꯔꯕꯅꯦꯕ, ꯑꯃꯁꯨꯡ ꯍꯧꯖꯤꯛꯁꯨ ꯃꯤꯑꯣꯏ ꯀꯌꯥ ꯃꯁꯤꯅ ꯃꯔꯝ ꯑꯣꯏꯔꯒ ꯑꯋꯥꯕꯗ ꯄꯨꯟꯁꯤ ꯂꯦꯜꯂꯤꯕꯅꯦꯕ꯫ ꯅꯃꯥꯖ ꯁꯣꯟꯕꯗ, ꯋꯖꯨ ꯇꯧꯕꯗ, ꯐꯤ ꯁꯦꯡꯕꯗ, ꯍꯥꯏꯔꯤꯕ ꯄꯣꯠꯂꯝꯁꯤꯡ ꯑꯁꯤꯗ ꯑꯌꯥꯝꯕꯅ ꯁꯦꯡꯉꯤꯕ꯭ꯔꯥ ꯁꯦꯡꯗꯕ꯭ꯔꯥ, ꯃꯥꯡꯈ꯭ꯔꯕ꯭ꯔꯥ, ꯅꯃꯥꯖ ꯑꯣꯏꯈ꯭ꯔꯤꯕ꯭ꯔꯥ ꯑꯣꯏꯗ꯭ꯔꯕ꯭ꯔꯥ, ꯋꯖꯨ ꯑꯣꯏꯔꯤꯕ꯭ꯔꯥ ꯑꯣꯏꯗ꯭ꯔꯕ꯭ꯔꯥ ꯍꯥꯏꯕꯅꯆꯤꯡꯕ ꯄꯣꯠꯂꯝꯁꯤꯡ ꯑꯁꯤꯗ ꯑꯜꯂꯥꯍꯒꯤ ꯏꯕꯥꯗꯠꯁꯤꯡ ꯑꯁꯤꯕꯨ ꯑꯆꯧꯕ ꯄꯣꯠꯂꯨꯝ ꯑꯃ ꯑꯣꯏꯅ ꯑꯣꯏꯍꯟꯅꯤꯡꯉꯥꯏꯒꯤꯗꯃꯛꯇ ꯁꯩꯇꯥꯟꯒꯤ ꯑꯆꯧꯕ ꯆꯥꯜꯅꯦꯕ ꯋꯥꯍꯝ ꯍꯥꯏꯔꯤꯕ ꯄꯣꯠ ꯑꯁꯤ꯫ ꯑꯜꯍꯝꯗꯨꯂꯤꯜꯂꯥꯍ، الحمد لله وكفى وسلام على عباده الذين اصطفى، أما بعد، فأعوذ بالله من الشيطان الرجيم. بسم الله الرحمن الرحيم. قل أعوذ برب الناس، ملك الناس، إله الناس، من شر الوسواس الخناس، الذي يوسوس في صدور الناس، من الجنة والناس. صدق الله العظيم. ꯅꯨꯡꯁꯤꯖꯔꯕ ꯍꯖꯔꯥꯠꯁꯤꯡ, ꯁꯨꯔꯦ ꯅꯥꯁ ꯍꯥꯏꯕꯗꯤ قل أعوذ برب الناس, ꯃꯁꯤꯒꯤ ꯃꯇꯥꯡꯗ ꯑꯩꯈꯣꯏꯅ ꯁꯟꯗꯣꯛꯄ ꯃꯊꯪ ꯃꯅꯥꯎ ꯅꯥꯏꯅ ꯈꯪꯂꯛꯂꯤ꯫ ꯃꯃꯥꯡꯗ ꯑꯩꯈꯣꯏꯅ ꯈꯪꯈ꯭ꯔꯦ, ꯋꯁꯋꯁꯥ, ꯁꯩꯇꯥꯟꯅ ꯇꯧꯔꯤꯕ, ꯃꯤꯑꯣꯏꯕꯗ ꯋꯁꯋꯁꯥ ꯇꯧꯔꯤꯕ ꯑꯁꯤ ꯃꯁꯤꯒꯤ ꯃꯈꯜ ꯑꯅꯤꯅꯤ ꯍꯥꯏꯅ꯫ ꯃꯗꯨꯒꯤ ꯃꯈꯜ ꯑꯃ ꯑꯩꯈꯣꯏꯅ ꯃꯃꯥꯡꯒꯤ ꯚꯤꯗꯤꯑꯣꯗ ꯈꯪꯈ꯭ꯔꯦ꯫ ꯀꯦ ꯏꯃꯥꯟ ꯑꯃꯗꯤ ꯑꯩꯈꯣꯏꯅ ꯏꯃꯥꯟ ꯄꯨꯔꯛꯂꯤꯕ ꯄꯣꯠꯂꯝꯁꯤꯡ ꯑꯁꯤꯒꯤ ꯃꯇꯥꯡꯗ ꯁꯩꯇꯥꯟꯅ ꯆꯤꯡꯅꯍꯟꯕ ꯑꯃꯁꯨꯡ ꯑꯩꯈꯣꯏꯒꯤ ꯊꯃꯣꯏꯗ ꯋꯁꯋꯁꯥ ꯇꯧꯕ꯫ ꯑꯗꯨ ꯑꯅꯤꯁꯨꯕ ꯑꯁꯤꯅ ꯑꯍꯝ, ꯌꯥꯝꯅ ꯃꯔꯨ ꯑꯣꯏꯕ ꯋꯁꯋꯁꯥꯅꯤ꯫ ꯃꯁꯤꯒꯤ ꯖꯔꯤꯌꯥꯗꯒꯤ ꯃꯤꯑꯣꯏꯕ ꯀꯌꯥ ꯑꯋꯥꯕꯗ ꯑꯣꯏꯅ ꯂꯦꯜꯂꯤꯕꯅꯤ ꯑꯃꯁꯨꯡ ꯃꯤꯑꯣꯏꯕ ꯀꯌꯥꯕꯨꯁꯨ ꯃꯁꯤꯅ ꯃꯔꯝ ꯑꯣꯏꯔꯒ ꯑꯜꯂꯥꯍꯒꯤ ꯏꯕꯥꯗꯠꯇꯒꯤ ꯂꯥꯞꯊꯣꯛꯍꯟꯈꯤꯕ ꯌꯥꯎꯔꯕꯅꯤ꯫ ꯃꯗꯨꯗꯤ ꯋꯥꯍꯝ, ꯋꯥꯍꯝ ꯍꯥꯏꯕꯗꯤ ꯆꯤꯡꯅꯕ꯫ ꯆꯤꯡꯅꯕ ꯍꯥꯏꯕ ꯑꯁꯤ, ꯃꯁꯤꯒꯤꯁꯤ ꯁꯩꯇꯥꯟꯒꯤ ꯑꯆꯧꯕ ꯆꯥꯜ ꯑꯃꯅꯤ꯫ ꯑꯁꯤꯗ ꯃꯤꯑꯣꯏꯕꯕꯨ ꯀꯔꯤ ꯀꯔꯤꯒꯨꯝꯕ ꯃꯇꯝꯗ ꯁꯦꯡꯕ ꯑꯃꯗꯤ ꯁꯦꯡꯗꯕ ꯃꯁꯤꯒꯤ ꯃꯇꯥꯡꯗ ꯆꯤꯡꯅꯍꯟꯕ꯫ ꯖꯦꯁꯦ, ꯀꯅꯥꯒꯨꯝꯕ ꯃꯤ ꯑꯃꯅ ꯈꯜꯂꯦ, "ꯑꯩꯁꯤ ꯍꯛꯆꯥꯡ ꯁꯦꯡꯗ꯭ꯔꯦ" ꯍꯥꯏꯅ꯫ ꯑꯕ ꯍꯛꯆꯥꯡ ꯁꯦꯡꯗꯕꯁꯤꯗ ꯃꯈꯜ ꯑꯅꯤꯅꯤ ꯍꯛꯆꯥꯡ ꯁꯦꯡꯗꯕꯒꯤ꯫ ꯑꯃꯅ ꯃꯈꯜ ꯑꯃꯅ ꯑꯄꯤꯛꯄ ꯖꯣ ꯋꯖꯨ ꯇꯧꯔꯒ ꯁꯦꯡꯕ, ꯑꯃꯅ ꯏꯔꯨꯖꯔꯒ ꯁꯦꯡꯕ꯫ ꯑꯕ ꯍꯥꯏꯔꯤꯕ ꯃꯈꯜ ꯑꯅꯤꯁꯤꯗꯒꯤ ꯑꯩꯅ ꯁꯦꯡꯗ꯭ꯔꯤꯕ ꯑꯁꯤ ꯋꯖꯨ ꯇꯧꯔꯒ ꯁꯦꯡꯕ ꯍꯛꯆꯥꯡ ꯁꯦꯡꯗꯕꯗꯨꯔꯥ, ꯅꯠꯇ꯭ꯔꯒꯅ ꯏꯔꯨꯖꯔꯒ ꯈꯛꯇ ꯁꯦꯡꯕ ꯍꯛꯆꯥꯡ ꯁꯦꯡꯗꯕꯗꯨꯔꯥ? ꯑꯕ ꯏꯔꯨꯖꯔꯒ ꯁꯦꯡꯕ ꯍꯛꯆꯥꯡ ꯁꯦꯡꯕ ꯑꯁꯤꯗꯁꯨ ꯅꯖꯥꯁꯇꯦ ꯍꯀꯤꯀꯤ ꯍꯥꯏꯕ ꯑꯃ, ꯅꯖꯥꯁꯇꯦ ꯍꯨꯛꯃꯤ ꯍꯥꯏꯕ ꯑꯃ꯫ ꯑꯕ ꯅꯖꯥꯁꯇꯦ ꯍꯀꯤꯀꯤ ꯍꯥꯏꯔꯤꯕ ꯄꯣꯠꯁꯤꯗꯤ ꯑꯩꯈꯣꯏꯒꯤ ꯏꯃꯤꯠꯅ ꯎꯕ ꯑꯃꯥꯡꯕ ꯄꯣꯠ ꯑꯩꯉꯣꯟꯗ ꯇꯣꯠꯂꯕ, ꯑꯩꯒꯤ ꯍꯛꯆꯥꯡ ꯃꯁꯥ ꯄꯨꯝꯅꯃꯛꯇ ꯑꯃꯥꯡꯕ ꯇꯣꯠꯂꯦ꯫ ꯑꯗꯨ ꯑꯣꯏꯔꯒꯗꯤ ꯑꯩꯁꯤ ꯅꯖꯥꯁꯇꯦ ꯍꯀꯤꯀꯤ ꯇꯣꯠꯂꯕꯅꯤꯅ, ꯇꯣꯠꯂꯤꯕ ꯑꯃꯥꯡꯕꯗꯨ ꯆꯥꯝꯊꯣꯛꯑꯒ ꯑꯩꯒꯤ ꯍꯛꯆꯥꯡꯁꯤ ꯁꯦꯡꯒꯅꯦꯕ꯫ ꯑꯕ ꯅꯖꯥꯁꯇꯦ ꯍꯨꯛꯃꯤ ꯍꯥꯏꯕꯗꯤ ꯁꯔꯤꯌꯠꯅ ꯖꯣ ꯆꯤꯖ ꯑꯩꯒꯤ ꯍꯛꯆꯥꯡ ꯁꯦꯡꯗ꯭ꯔꯦꯅ ꯂꯧꯔꯤꯕ, ꯖꯦꯁꯦ ꯑꯩꯅ ꯅꯨꯄꯤꯒ ꯐꯝꯗꯤꯟꯅꯔꯨꯔꯦ, ꯑꯩ ꯅꯨꯄꯤ ꯑꯣꯏꯔꯦ ꯑꯗꯣ ꯅꯨꯄꯥꯒ ꯐꯝꯗꯤꯟꯅꯔꯨꯔꯦ, ꯅꯠꯇ꯭ꯔꯒꯅ ꯑꯩꯈꯣꯏꯅ ꯃꯪꯒꯤ ꯖꯔꯤꯌꯥꯗꯒꯤ ꯃꯪ ꯊꯤꯔꯨꯔꯦ, ꯅꯠꯇ꯭ꯔꯒ ꯅꯨꯄꯤꯁꯤꯡꯗ ꯃꯈꯣꯏꯒꯤ ꯊꯥꯒꯤ ꯂꯥꯛꯄ ꯃꯇꯝꯗ ꯊꯥ ꯂꯥꯛꯄꯗ ꯁꯦꯡꯗꯕ, ꯖꯦꯁꯦ ꯑꯩꯈꯣꯏꯒꯤ ꯃꯩꯅꯤꯡ ꯍꯤꯞꯄ ꯃꯇꯝꯗ ꯁꯦꯡꯗꯕ, ꯁꯤꯒꯤ ꯏꯁꯤꯡꯁꯤ ꯂꯣꯏꯅꯃꯛ ꯅꯖꯥꯁꯠꯇꯦ ꯍꯨꯛꯃꯤꯅꯦꯕ꯫ ꯍꯨꯛꯃꯒꯤ ꯖꯔꯤꯌꯥꯗꯒꯤ ꯑꯩꯈꯣꯏꯁꯤ ꯅꯖꯥꯁꯠ ꯑꯣꯏꯔꯤꯕꯅꯦꯕ꯫ ꯑꯕ ꯁꯤꯒꯤꯁꯤꯗ ꯑꯩꯁꯤ ꯍꯛꯆꯥꯡ ꯁꯦꯡꯗ꯭ꯔꯦꯅ ꯈꯜꯂꯤꯕ ꯄꯣꯠ ꯑꯁꯤ, ꯃꯁꯤꯒꯤꯁꯤ ꯑꯩꯈꯣꯏꯅ ꯑꯍꯥꯟꯕ ꯀꯔꯤꯅ ꯈꯜꯂꯦ? ꯀꯤ ꯑꯩ ꯍꯛꯆꯥꯡ ꯁꯦꯡꯗ꯭ꯔꯦ꯫ ꯑꯩꯅ ꯍꯛꯆꯥꯡ ꯁꯦꯡꯗ꯭ꯔꯤꯁꯤ ꯃꯈꯜ ꯑꯅꯤꯁꯤꯒꯤ ꯃꯅꯨꯡꯗ ꯑꯃꯗꯤ ꯑꯣꯏꯔꯅꯦꯕ꯫ ꯀꯦ ꯋꯖꯨ ꯇꯧꯔꯒ ꯁꯦꯡꯕꯔꯥ, ꯅꯠꯇ꯭ꯔꯒꯅ ꯏꯔꯨꯖꯔꯒ ꯁꯦꯡꯕꯔꯥ? ꯑꯕ ꯏꯔꯨꯖꯔꯒ ꯁꯦꯡꯕ ꯍꯛꯆꯥꯡꯁꯤꯗ ꯀꯔꯤꯒꯨꯝꯕ ꯑꯩ ꯁꯤꯒꯤ ꯏꯁꯥ ꯄꯨꯝꯅꯃꯛ ꯑꯃꯥꯡꯕ ꯇꯣꯠꯄ ꯑꯣꯏꯔꯒꯗꯤ, ꯑꯩꯉꯣꯟꯗ ꯇꯣꯠꯂꯤꯕ ꯑꯃꯥꯡꯕꯁꯤꯡꯗꯣ ꯑꯩꯅ ꯂꯣꯏꯅ ꯆꯥꯝꯊꯣꯛꯈ꯭ꯔꯦ꯫ ꯖꯤꯁ ꯇꯔꯥ ꯑꯩꯒꯤ ꯋꯥꯈꯜꯅ ꯂꯥꯝꯕ ꯐꯪꯕ ꯀꯟꯗꯤꯁꯟ ꯐꯥꯎꯕꯗ ꯑꯩꯉꯣꯟꯗ ꯑꯃꯥꯡꯕ ꯑꯃꯐꯥꯎ ꯇꯣꯠꯇ꯭ꯔꯦꯅ ꯈꯜꯂꯒ ꯑꯩꯅ ꯆꯥꯝꯊꯣꯛꯈ꯭ꯔꯦ꯫ ꯑꯕ ꯁꯤꯒꯤ ꯃꯇꯨꯡꯗꯅꯦꯕ ꯑꯩꯉꯣꯟꯗ ꯋꯁꯋꯁꯥ ꯂꯥꯛꯀꯗꯧꯔꯤꯁꯤ ꯁꯩꯇꯥꯟꯅ, "ꯀꯦ ꯚꯥꯏ, ꯅꯪꯅ ꯉꯁꯤ ꯆꯥꯝꯈ꯭ꯔꯤꯗꯨ ꯃꯐꯝ ꯑꯃꯗ ꯂꯤꯍꯧꯔꯦ, ꯑꯃꯥꯡꯕ ꯈꯤꯇꯪ ꯇꯣꯠꯍꯧꯔꯦꯅ" ꯑꯩꯉꯣꯟꯗ ꯋꯁꯋꯁꯥ ꯂꯥꯛꯑꯦꯕ꯫ ꯑꯕ ꯑꯩꯅ ꯆꯥꯝꯃꯤꯉꯩꯒꯤ ꯃꯇꯝꯗꯨꯗ ꯑꯩꯅ ꯙ꯭ꯌꯥꯟꯒꯤ ꯁꯥꯠꯇ ꯑꯍꯨꯝꯂꯛ ꯆꯥꯝꯊꯣꯛꯈ꯭ꯔꯦꯕ꯫ ꯀꯔꯤꯒꯨꯝꯕ ꯄꯣꯠ ꯑꯃ, ꯑꯩꯈꯣꯏꯒꯤ ꯁꯔꯤꯌꯠꯇ ꯍꯥꯏꯔꯤꯁꯤ, ꯀꯔꯤꯒꯨꯝꯕ ꯄꯣꯠ ꯑꯃ ꯑꯃꯥꯡꯕ ꯑꯣꯏꯔꯦ, ꯑꯗꯨꯒꯤ ꯄꯣꯠꯇꯣ ꯑꯍꯨꯝꯂꯛ ꯆꯥꯝꯕ ꯃꯇꯨꯡꯗ ꯁꯦꯡꯉꯤ ꯍꯥꯏꯔꯦ꯫ ꯑꯍꯨꯝꯂꯛ ꯑꯩꯅ ꯃꯌꯥꯅꯦ ꯑꯦꯇꯕꯥꯔꯗ ꯖꯣ ꯃꯌꯥꯝꯅ ꯆꯥꯝꯅꯔꯤꯕ ꯑꯃꯁꯨꯡ ꯑꯩꯅꯁꯨ ꯁꯦꯡꯒꯅꯤ ꯍꯥꯏꯕꯒꯤ ꯀꯟꯗꯤꯁꯟꯗ ꯆꯥꯝꯈ꯭ꯔꯦ꯫ ꯑꯗꯨꯒꯤ ꯃꯇꯨꯡꯗ ꯑꯩꯒꯤ ꯊꯃꯣꯏꯗ ꯋꯁꯋꯁꯥ ꯂꯥꯛꯑꯦ, "ꯀꯦ, ꯅꯪꯅ ꯆꯥꯝꯈ꯭ꯔꯤꯗꯨ ꯁꯦꯡꯗ꯭ꯔꯤ, ꯃꯐꯝ ꯑꯗꯨꯗ ꯈꯤꯇꯪ ꯇꯣꯠꯍꯧꯔꯤ" ꯍꯥꯏꯅ꯫ ꯑꯕ ꯑꯅꯤꯁꯨꯕ ꯖꯣ ꯅꯖꯥꯁꯇꯤ ꯍꯨꯛꯃꯤꯌꯥ, ꯍꯨꯛꯃꯒꯤ ꯖꯔꯤꯌꯥꯗꯒꯤ ꯑꯩ ꯍꯛꯆꯥꯡ ꯃꯥꯡꯕꯗꯣ, ꯑꯗꯨꯒꯤꯗꯨꯁꯨ ꯏꯔꯨꯕꯒꯤ ꯖꯣ ꯁꯔꯤꯌꯠꯅ ꯃꯁꯅꯨꯟ ꯇꯔꯤꯀꯥ ꯇꯥꯛꯏ꯫ ꯖꯦꯁꯦ ꯑꯩꯅ ꯏꯔꯨꯒꯦ ꯍꯥꯏꯕ ꯇꯥꯔꯒꯗꯤ ꯑꯩ ꯑꯍꯥꯟꯕ ꯏꯔꯨꯕꯒꯤ ꯐꯔꯖꯁꯤꯡꯁꯤ ꯀꯔꯤꯅꯣ ꯈꯪꯕ ꯇꯥꯏ꯫ ꯏꯔꯨꯕꯒꯤ ꯐꯔꯖ ꯑꯍꯨꯝꯅꯤ, ꯖꯦꯁꯦ ꯑꯩꯅ ꯆꯤꯟ ꯇꯦꯡꯊꯣꯛꯄ, ꯅꯥꯇꯣꯟ ꯇꯦꯡꯕ, ꯍꯛꯆꯥꯡ ꯃꯁꯥ ꯄꯨꯝꯅꯃꯛ ꯏꯁꯤꯡ ꯆꯣꯠꯍꯟꯕ꯫ ꯑꯕ ꯍꯛꯆꯥꯡ ꯃꯁꯥ ꯄꯨꯝꯅꯃꯛ ꯏꯁꯤꯡ ꯆꯣꯠꯍꯟꯈ꯭ꯔꯦ, ꯑꯩꯅ ꯆꯤꯟꯁꯨ ꯇꯦꯡꯈ꯭ꯔꯦ, ꯅꯥꯇꯣꯟꯁꯨ ꯇꯦꯡꯈ꯭ꯔꯦ꯫ ꯑꯗꯨꯒꯤ ꯃꯇꯨꯡꯗ ꯑꯩ ꯐꯤ ꯁꯦꯠꯆꯜꯂꯦ꯫ ꯐꯤ ꯁꯦꯠꯆꯜꯂ ꯃꯇꯨꯡꯗ ꯁꯩꯇꯥꯟꯅ ꯋꯁꯋꯁꯥ ꯇꯧꯔꯦ, "ꯅꯪꯒꯤ ꯃꯐꯝꯗꯨꯗ ꯈꯤꯇꯪ ꯑꯀꯪꯕ ꯂꯩꯍꯧꯔꯤ, ꯅꯠꯇ꯭ꯔ ꯅꯪꯒꯤ ꯃꯐꯝꯗꯨꯗ ꯈꯤꯇꯪ ꯆꯣꯠꯍꯧꯗꯕ ꯌꯥꯎꯔꯦ" ꯍꯥꯏꯅ꯫ ꯑꯕ ꯁꯤꯁꯤꯅꯦꯕ ꯋꯁꯋꯁꯥ ꯍꯥꯏꯔꯤꯁꯦ꯫ ꯁꯤ ꯑꯩꯈꯣꯏꯁꯤꯡꯒꯤ ꯃꯔꯛꯇ ꯑꯌꯥꯝꯕꯅ ꯊꯣꯛꯀꯟꯕ ꯄꯣꯠ ꯉꯥꯛꯇꯅꯤ꯫ ꯖꯤꯁꯀꯣ ꯁꯩꯇꯥꯟꯅ ꯋꯁꯋꯁꯥ ꯇꯧꯔꯒꯦꯅ ꯇꯧꯔꯤꯕ ꯃꯤꯁꯤꯡꯗ ꯊꯣꯛꯀꯟꯕ ꯑꯅꯥꯕꯅꯦꯕ ꯁꯤꯒꯤꯁꯦ꯫ ꯑꯕ ꯏꯔꯨꯕꯒꯤ ꯗꯔꯀꯥꯔ ꯑꯣꯏꯗꯕ ꯑꯃꯥꯡꯕ ꯑꯩꯈꯣꯏ ꯅꯖꯥꯁꯠ ꯑꯃꯅ ꯀꯔꯤ? ꯑꯩ ꯍꯛꯆꯥꯡ ꯁꯦꯡꯗ꯭ꯔꯦ, ꯑꯩꯒꯤ ꯁꯦꯡꯗ꯭ꯔꯤꯕꯁꯤ ꯁꯤꯔꯐ ꯋꯖꯨ ꯌꯥꯎꯗꯕꯗꯨꯅꯦꯕ꯫ ꯑꯕ ꯋꯖꯨ ꯇꯧꯔꯒ ꯑꯩ ꯍꯛꯆꯥꯡꯁꯤ ꯁꯦꯡꯒꯅꯦꯕ꯫ ꯑꯗꯨ ꯀꯅꯥꯒꯨꯝꯕ ꯃꯤ ꯑꯃ ꯅꯃꯥꯖ ꯁꯣꯟꯒꯦ, ꯅꯠꯇ꯭ꯔꯒꯅ ꯑꯩ ꯀꯨꯔꯥꯟ ꯁꯣꯟꯒꯦ, ꯅꯠꯇ꯭ꯔꯒꯅ ꯑꯩ ꯁꯨꯝ ꯆꯨꯝꯅ ꯋꯖꯨ ꯇꯧꯒꯦꯅ ꯋꯖꯨ ꯇꯧꯔꯦ꯫ ꯑꯕ ꯋꯖꯨ ꯇꯧꯕꯁꯤꯗ ꯁꯩꯇꯥꯟꯅ, ꯖꯦꯁꯦ ꯑꯩꯒꯤ ꯇꯧꯐꯝ ꯊꯣꯛꯄ ꯑꯩꯅ ꯇꯧꯔꯦ, ꯁꯔꯤꯌꯠꯀꯤ ꯃꯇꯨꯡ ꯏꯟꯅ ꯍꯛꯆꯥꯡꯒꯤ ꯍꯔ ꯎꯖꯨ ꯈꯨꯗꯤꯡꯃꯛ ꯑꯁꯤ ꯑꯍꯨꯝꯂꯛ ꯑꯍꯨꯝꯂꯛ ꯆꯥꯝꯃꯣꯅ ꯍꯥꯏꯔꯤ꯫ ꯑꯕ ꯑꯩꯅ ꯑꯍꯨꯝꯂꯛ ꯑꯍꯨꯝꯂꯛ ꯂꯣꯏꯅ ꯆꯥꯝꯈ꯭ꯔꯦ꯫ ꯑꯗꯨꯒꯤ ꯃꯇꯨꯡꯗ, ꯆꯥꯝꯈ꯭ꯔꯕ ꯃꯇꯨꯡꯗ ꯑꯩꯒꯤ ꯋꯥꯈꯜꯗ ꯆꯤꯡꯅꯕ ꯍꯧꯔꯛꯑꯦ ꯀꯤ ꯑꯩꯒꯤ ꯈꯨꯃꯤꯠꯇ ꯈꯤꯇꯪ ꯑꯀꯪꯕ ꯂꯩꯍꯧꯔ ꯃꯥꯜꯂꯦ ꯍꯥꯏꯅ, ꯅꯠꯇ꯭ꯔꯒꯅ ꯑꯩꯒꯤ ꯈꯨꯅꯤꯡꯗ ꯈꯤꯇꯪ ꯑꯀꯪꯕ ꯂꯩꯍꯧꯔ ꯃꯥꯜꯂꯦ, ꯃꯥꯏꯗ ꯈꯤꯇꯪ ꯊꯨꯡꯍꯧꯗ꯭ꯔ ꯃꯥꯜꯂꯦ, ꯅꯠꯇ꯭ꯔꯒꯅ ꯀꯦ ꯁꯩꯇꯥꯟꯅ ꯑꯩꯒꯤ ꯋꯥꯈꯜꯗ ꯈꯜꯍꯜꯂꯦ ꯀꯦ ꯑꯩꯅ ꯑꯍꯨꯝꯂꯛ ꯆꯥꯝꯈ꯭ꯔꯤꯁꯤꯅ ꯑꯩꯒꯤꯗꯃꯛꯇꯗꯤ ꯀꯥꯐꯤ ꯑꯣꯏꯗꯦ, ꯑꯗꯨꯅ ꯑꯩ ꯃꯔꯤꯔꯛ ꯆꯥꯝꯗ꯭ꯔꯤꯐꯥꯎ, ꯃꯉꯥꯔꯛ ꯆꯥꯝꯗ꯭ꯔꯤꯐꯥꯎ ꯑꯩꯒꯤꯗꯤ ꯌꯥꯗꯦꯅ ꯑꯩꯉꯣꯟꯗ ꯈꯜꯍꯜꯂꯦ꯫ ꯑꯗꯨꯒ ꯆꯤꯡꯅꯕꯅ ꯃꯔꯝ ꯑꯣꯏꯍꯜꯂꯒ ꯍꯥꯏꯔꯤꯕ ꯊꯕꯛꯁꯤꯡꯗꯨ ꯕꯥꯔ ꯕꯥꯔ ꯑꯩꯉꯣꯟꯗ ꯇꯧꯍꯜꯂꯦꯕ꯫ ꯑꯗꯨꯒꯤ ꯄꯣꯠꯇꯨꯅꯦꯕ ꯋꯁꯋꯁꯥ ꯍꯥꯏꯔꯤꯁꯦ꯫ ꯑꯕ ꯁꯤꯅ ꯍꯛꯆꯥꯡꯒꯤ꯫ ꯑꯕ ꯐꯤꯒꯤꯗꯁꯨ ꯀꯦ ꯑꯩꯒꯤ ꯐꯤꯁꯤ, ꯁꯔꯤꯌꯠꯅ ꯍꯥꯏꯔꯤꯁꯤ, ꯑꯩꯒꯤ ꯐꯤꯁꯤ ꯃꯥꯡꯉꯦ꯫ ꯃꯥꯡꯉꯤꯕ ꯐꯤꯁꯤꯗ ꯑꯃꯥꯡꯕ ꯇꯣꯠꯈꯤꯕ ꯇꯥꯔꯒꯗꯤ, ꯀꯗꯥꯏꯗ ꯇꯣꯠꯈ꯭ꯔꯤꯃꯣ ꯍꯥꯏꯕ ꯈꯪꯗꯕ ꯇꯥꯔꯒꯗꯤ, ꯍꯥꯏꯔꯤꯕ ꯄꯣꯠꯇꯨ ꯈꯪꯕ ꯇꯥꯔꯒꯁꯨ, ꯈꯪꯗꯕ ꯇꯥꯔꯒꯁꯨ, ꯈꯪꯕ ꯇꯥꯔꯒꯗꯤ ꯑꯃꯥꯡꯕ ꯇꯣꯠꯂꯤꯕ ꯃꯐꯝꯗꯨ ꯈꯛꯇ ꯑꯩꯅ ꯑꯍꯨꯝꯂꯛ ꯐꯖꯅ ꯁꯨꯗꯣꯛꯈ꯭ꯔꯦ꯫ ꯑꯗꯨꯒꯤ ꯃꯇꯨꯡꯗ ꯑꯩꯒꯤ ꯐꯤꯗꯨ ꯁꯦꯡꯉꯦꯅ ꯂꯧꯔꯅꯦꯕ꯫ ꯑꯗꯣ ꯀꯗꯥꯏꯗ ꯇꯣꯠꯈ꯭ꯔꯤꯃꯣ ꯈꯪꯗ꯭ꯔꯦ, ꯅꯠꯇ꯭ꯔꯒ ꯇꯣꯠꯈꯤꯕ ꯈꯪꯕ ꯇꯥꯔꯒꯁꯨ ꯑꯩꯅ ꯐꯤꯁꯤ ꯄꯨꯂꯞꯅ ꯁꯨꯔꯦꯕ꯫ ꯁꯨꯕ ꯃꯇꯝꯗ ꯑꯩꯅ ꯑꯍꯥꯟꯕ ꯁꯔꯞ ꯍꯥꯞꯄꯒ ꯁꯨꯔꯦ꯫ ꯍꯧꯖꯤꯛ ꯑꯩꯈꯣꯏꯒꯤꯗ ꯇꯧꯅꯔꯤꯕ ꯄꯣꯠꯁꯤ ꯁꯔꯞ ꯍꯥꯞꯄꯒ ꯁꯨꯔꯦ꯫ ꯑꯗꯨꯒꯤ ꯃꯇꯨꯡꯗ ꯑꯩꯅ ꯑꯍꯨꯝꯂꯛ ꯊꯥꯗꯣꯛꯈ꯭ꯔꯦ꯫ ꯑꯗꯨꯒꯤ ꯃꯇꯨꯡꯗꯁꯨ ꯁꯩꯇꯥꯟꯅ ꯑꯩꯉꯣꯟꯗ ꯋꯁꯋꯁꯥ ꯍꯥꯞꯄꯦ꯫ ꯐꯤ ꯁꯨꯔꯤꯕ ꯃꯤꯁꯤꯡꯗ ꯑꯌꯥꯝꯕ ꯁꯤꯒꯤ ꯄꯣꯠꯁꯤ ꯁꯩꯇꯥꯟꯅ ꯇꯧꯋꯦꯕ꯫ ꯀꯦ, ꯅꯪꯅ ꯅꯣꯏꯈ꯭ꯔꯤꯗꯨ ꯌꯧꯗ꯭ꯔꯤ, ꯅꯪꯅ ꯁꯨꯡꯈ꯭ꯔꯤꯗꯨ ꯌꯧꯗ꯭ꯔꯤ, ꯅꯪꯒꯤ ꯐꯤꯗꯨꯗ ꯈꯤꯇꯪ ꯑꯃꯥꯡꯕ ꯑꯃ ꯇꯣꯠꯈ꯭ꯔꯦ꯫ ꯑꯩꯒꯤ ꯋꯥꯈꯜꯗ ꯆꯤꯡꯅꯕ ꯄꯣꯛꯍꯜꯂꯤꯃꯦꯕ꯫ ꯃꯁꯤꯒꯤꯁꯤ ꯑꯌꯥꯝꯕꯅ ꯖꯥꯗꯥꯇꯔ ꯐꯤ ꯁꯨꯔꯤꯕ ꯅꯨꯄꯤꯁꯤꯡꯗ ꯁꯤꯒꯤ ꯋꯁꯋꯁꯥꯁꯤ ꯁꯩꯇꯥꯟꯅ ꯄꯣꯛꯍꯜꯂꯦꯕ꯫ ꯅꯪꯅ ꯁꯨꯔꯤꯕ ꯐꯤꯗꯣ, ꯑꯗꯨꯒꯤꯗꯣ ꯅꯪꯅ ꯁꯨꯝꯕ ꯀꯥꯟꯗ ꯑꯗꯨꯗꯒꯤ ꯇꯥꯔꯛꯑꯒ ꯃꯆꯨꯝ ꯈꯤꯇꯪ ꯆꯣꯡꯈ꯭ꯔꯕꯅꯦꯅ ꯈꯜꯍꯟꯕꯒꯨꯝꯕ, ꯅꯠꯇ꯭ꯔꯒꯅ ꯅꯪꯅ ꯉꯁꯥꯏ ꯕꯥꯜꯇꯤꯟꯗ ꯐꯤ ꯊꯥꯗꯣꯛꯏꯕ ꯕꯥꯜꯇꯤꯟꯗꯣ ꯁꯦꯡꯅ ꯆꯥꯝꯈꯤꯗ꯭ꯔꯕꯅꯤ ꯍꯥꯏꯅ ꯈꯜꯍꯟꯕꯒꯨꯝꯕ, ꯅꯠꯇ꯭ꯔꯒꯅ ꯅꯪꯅ ꯐꯤꯗꯨ ꯊꯥꯗꯣꯛꯏꯉꯩ ꯃꯇꯝꯗ ꯑꯇꯣꯞꯄꯗꯒꯤ ꯃꯔꯤꯛ ꯑꯃ ꯆꯣꯡꯁꯤꯟꯈ꯭ꯔꯃꯤ, ꯑꯗꯨꯃꯥꯏꯅ ꯇꯧꯈ꯭ꯔꯃꯤ, ꯐꯨꯂꯥꯅ ꯇꯧꯈ꯭ꯔꯃꯤ, ꯊꯕꯛꯁꯤ ꯇꯧꯈ꯭ꯔꯕ ꯃꯇꯨꯡꯗ ꯑꯗꯨꯒꯤ ꯄꯣꯠꯇꯨꯗ ꯆꯤꯡꯅꯕ ꯄꯣꯛꯍꯜꯂꯒ ꯍꯥꯏꯔꯤꯕ ꯊꯕꯛꯇꯨꯕꯨ ꯕꯥꯔ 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 ꯇꯧꯍꯜꯂꯦꯕ꯫ ꯑꯗꯨ ꯀꯔꯤꯒꯤꯗꯃꯛꯇꯅꯣ ꯃꯥꯅ ꯇꯧꯔꯤꯁꯤ? ꯍꯥꯏꯔꯤꯕ ꯊꯕꯛꯇꯨꯗ ꯑꯋꯥꯕ ꯄꯤꯔꯤꯕꯅꯦꯕ ꯃꯤꯁꯤꯗ꯫ ꯃꯤꯑꯣꯏꯕꯒꯤꯗꯃꯛꯇ ꯑꯩꯈꯣꯏꯅ ꯅꯃꯥꯖ ꯁꯣꯟꯅꯤꯡꯉꯥꯏꯒꯤꯗꯃꯛꯇ ꯐꯤ ꯁꯦꯡꯕ, ꯍꯛꯆꯥꯡ ꯁꯦꯡꯕ, ꯃꯐꯝ ꯁꯦꯡꯕ ꯍꯥꯏꯅ ꯂꯩꯔꯤꯕ ꯐꯔꯥꯏꯁꯤꯡꯗꯨ, ꯑꯗꯨꯒꯤꯗꯨꯗ ꯑꯃꯜ ꯇꯧꯕꯁꯦ, ꯃꯁꯤꯒꯤꯁꯤꯗ ꯃꯤꯁꯤ ꯑꯋꯥꯕ ꯑꯣꯏꯍꯜꯂꯤꯃꯦꯕ꯫ ꯖꯦꯁꯦ ꯀꯅꯥꯒꯨꯝꯕ ꯃꯤ ꯑꯃ ꯋꯖꯨ ꯇꯧꯔꯨꯔꯦ, ꯋꯖꯨ ꯇꯧꯔꯒ ꯆꯪꯉꯛꯄ ꯃꯇꯝꯗ ꯃꯥꯒꯤ ꯃꯈꯣꯡꯗ ꯈꯤꯇꯪ ꯀꯦꯡꯂꯞ ꯇꯧꯕꯒꯨꯝ ꯎꯍꯜꯂꯦ, ꯀꯤ ꯑꯩ ꯈꯣꯡꯁꯤ ꯁꯦꯡꯉꯛꯇ꯭ꯔ ꯃꯥꯜꯂꯦ꯫ ꯍꯜꯂꯒ ꯆꯠꯂꯦ, ꯈꯣꯡ ꯆꯥꯝꯊꯣꯛꯎꯔꯦ, ꯑꯃꯨꯛꯀ ꯍꯜꯂ ꯂꯥꯛꯑꯦ, ꯈꯤꯇꯪ ꯀꯦꯡꯂꯞ ꯇꯧꯋꯦ, ꯑꯩ ꯈꯣꯡꯁꯤ ꯁꯦꯡꯗ꯭ꯔ ꯃꯥꯜꯂꯦ꯫ ꯅꯠꯇ꯭ꯔ ꯑꯩꯅ ꯉꯁꯤ ꯋꯖꯨ ꯇꯧꯔꯛꯏꯁꯤ ꯑꯩꯒꯤ ꯈꯨꯅꯤꯡꯗ ꯈꯤꯇꯪ ꯀꯪꯍꯧꯕ ꯃꯥꯜꯂꯤ꯫ ꯑꯩꯅ ꯉꯁꯤ ꯋꯖꯨ ꯇꯧꯔꯤꯁꯤꯗ ꯏꯁꯤꯡ ꯈꯤꯇꯪ ꯑꯩꯒꯤ ꯐꯤꯗ ꯆꯣꯡꯈ꯭ꯔ ꯃꯥꯜꯂꯦ꯫ ꯑꯩꯅ ꯉꯁꯤ ꯋꯖꯨ ꯇꯧꯕ ꯐꯝꯃꯤꯉꯩꯗ ꯃꯈꯥꯗꯒꯤ ꯑꯃꯥꯡꯕ ꯑꯩꯉꯣꯟꯗ ꯇꯣꯜꯂꯛꯈ꯭ꯔꯕ ꯍꯥꯏꯕꯅꯆꯤꯡꯕ ꯄꯣꯠꯁꯤ ꯑꯩꯉꯣꯟꯗ ꯕꯥꯔ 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 ꯂꯥꯛꯍꯜꯂꯒ ꯑꯩꯅ ꯇꯧꯒꯗꯧꯔꯤꯕ ꯑꯃꯜꯗꯨ ꯑꯗꯨꯒꯤꯗꯨꯗ ꯄꯣꯠꯂꯨꯝ ꯑꯃ ꯑꯩꯉꯣꯟꯗ ꯑꯣꯏꯍꯜꯂꯒ, ꯀꯦ, ꯑꯁ, ꯁꯤꯗꯤ ꯌꯥꯝꯅ ꯋꯥꯕ ꯄꯣꯠꯅꯤ ꯍꯥꯏꯅ, ꯃꯇꯝ ꯌꯥꯝꯅ ꯆꯪꯕ ꯄꯣꯠꯅꯤ, ꯑꯩꯒꯤꯗꯃꯛꯇ ꯑꯣꯏꯅ ꯑꯩꯗꯤ ꯌꯥꯝꯅ ꯆꯤꯡꯅꯒꯟꯕꯅꯤꯅ ꯅꯃꯥꯖ ꯑꯃ ꯁꯣꯟꯅꯤꯡꯉꯥꯏꯒꯤꯗꯃꯛꯇ ꯄꯨꯡ 1 ꯆꯪꯉꯤ꯫ ꯑꯗꯨꯗꯤ ꯑꯩꯒꯤꯗꯃꯛꯇ ꯄꯨꯡ 1 ꯑꯩꯉꯣꯟꯗ ꯇꯣꯉꯥꯟꯅ ꯃꯇꯝ ꯐꯪꯗꯕ ꯇꯥꯔꯒꯗꯤ ꯑꯩ ꯅꯃꯥꯖ ꯁꯣꯟꯕ ꯌꯥꯗ꯭ꯔꯦꯅ ꯑꯩ ꯅꯃꯥꯖ ꯁꯣꯟꯗ꯭ꯔꯦꯕ꯫ ꯑꯗꯨꯗꯒꯤꯗꯤ ꯄꯨꯡ 1 ꯃꯇꯝ ꯐꯪꯕ ꯃꯇꯝꯗꯁꯨ ꯁꯣꯜꯂꯝꯃꯦ꯫ ꯑꯗꯨꯗꯩꯗꯤ ꯇꯞꯅ ꯇꯞꯅ ꯇꯧꯕꯗꯒꯤꯗꯤ ꯁꯤꯗꯤ ꯌꯥꯝꯅ ꯑꯋꯥꯕ ꯄꯣꯠꯁꯛ ꯑꯃꯅꯤ, ꯑꯗꯨꯒꯤꯗꯨꯅ ꯍꯥꯏꯔꯒ ꯃꯈꯣꯏꯁꯤ ꯅꯃꯥꯖꯇꯒꯤ ꯇꯞꯅ ꯇꯞꯅ ꯂꯥꯞꯊꯣꯔꯛꯑꯦꯕ, ꯆꯤꯡꯅꯕꯒꯤ ꯑꯅꯥꯕ ꯂꯩꯔꯤꯕ ꯃꯤꯑꯣꯏꯁꯤꯡꯒꯤꯗꯃꯛꯇ꯫ ꯑꯗꯨꯒ ꯆꯤꯡꯅꯕꯒꯤ ꯑꯅꯥꯕꯁꯤꯅ ꯀꯅꯥꯅꯅꯣ ꯑꯣꯏꯍꯜꯂꯤꯁꯤ? ꯁꯩꯇꯥꯟꯅꯅꯦꯕ꯫ ꯇꯣ ꯗꯣꯁꯇꯣ, ꯁꯔꯤꯌꯠꯅ ꯖꯤꯁ ꯇꯔꯥ ꯍꯔ ꯄꯣꯠꯂꯝ ꯈꯨꯗꯤꯡꯃꯛꯀꯤ ꯑꯦꯛ ꯍꯗ ꯑꯃꯃꯝ ꯊꯝꯃꯤꯑꯕ, ꯃꯥꯒꯤ ꯇꯔꯤꯀꯥ ꯑꯃꯃꯝ ꯊꯝꯃꯤꯑꯕ꯫ ꯑꯗꯨꯒꯤ ꯇꯔꯤꯀꯥꯗꯨꯗꯒꯤ ꯑꯍꯦꯟꯕꯗ ꯀꯔꯤꯒꯨꯝꯕ ꯑꯩꯉꯣꯟꯗ ꯆꯤꯡꯅꯔꯛꯄ ꯇꯥꯔꯒꯗꯤ, ꯑꯗꯨꯒꯤ ꯄꯣꯠꯇꯨ ꯑꯩꯅ ꯆꯤꯡꯅꯕꯅꯦꯅ ꯂꯧꯔꯒ ꯑꯗꯨꯒꯤ ꯈꯤꯂꯥꯐꯇ ꯑꯩ ꯑꯃꯜ ꯇꯧꯕ ꯇꯥꯔꯦꯕ꯫ ꯁꯤꯒꯤꯁꯤ ꯆꯤꯡꯅꯕ ꯄꯣꯠꯁꯤꯒꯤ, ꯆꯤꯡꯅꯕ ꯄꯣꯠꯁꯤ ꯑꯩꯅ ꯊꯥꯗꯣꯛꯅꯤꯡꯉꯥꯏꯒꯤꯗꯃꯛꯇ ꯑꯆꯧꯕ ꯃꯁꯤꯒꯤ ꯏꯂꯥꯖ ꯍꯥꯏꯕꯗꯤ ꯂꯥꯏꯌꯦꯡꯕꯁꯤ, ꯆꯤꯡꯅꯕ ꯄꯣꯠꯁꯤ ꯑꯅꯥꯕꯅꯦꯅ ꯍꯥꯏꯔꯦ꯫ ꯑꯗꯣ ꯑꯅꯥꯕꯁꯤ ꯁꯩꯇꯥꯟꯅ ꯑꯩꯒꯤ ꯊꯃꯣꯏꯗ ꯋꯁꯋꯁꯥ ꯍꯥꯞꯄꯛꯑꯒ ꯑꯩꯕꯨ ꯋꯥꯍꯜꯂꯤꯕꯁꯤ, ꯃꯁꯤꯒꯤꯁꯤꯒꯤ ꯂꯥꯏꯌꯦꯡꯅꯤꯡꯉꯥꯏꯒꯤ ꯌꯥꯝꯅ ꯀꯥꯟꯅꯕ ꯑꯃꯁꯨꯡ ꯑꯦꯛ ꯍꯤ ꯇꯔꯤꯀꯥ ꯑꯃꯈꯛꯇꯅꯤ꯫ ꯑꯗꯨꯗꯤ ꯀꯔꯤꯅꯣ ꯍꯥꯏꯕ ꯃꯇꯝꯗ, ꯑꯩꯈꯣꯏꯅ ꯆꯤꯡꯅꯔꯤꯕ ꯄꯣꯠꯇꯨ ꯑꯗꯨꯒꯤꯗꯨꯒꯤ ꯑꯣꯟꯅ ꯇꯩꯅꯕ, ꯖꯕꯔꯗꯁꯇꯤ ꯑꯗꯨꯒꯤ ꯑꯣꯟ ꯇꯩꯅꯕꯗ ꯑꯩꯈꯣꯏꯅ ꯇꯧꯕ꯫ ꯖꯦꯁꯦ ꯀꯅꯥꯒꯨꯝꯕ ꯃꯤ ꯑꯃ ꯋꯖꯨ ꯇꯧꯔꯦ, ꯋꯖꯨ ꯇꯧꯕ ꯃꯇꯝꯗ ꯃꯥꯒꯤ ꯇꯧꯐꯝ ꯊꯣꯛꯄ ꯖꯤꯁ ꯇꯔꯥ ꯑꯍꯨꯝꯂꯛ ꯆꯥꯝꯃꯒ, ꯑꯍꯨꯝꯂꯛ, ꯑꯍꯨꯝꯂꯛ ꯆꯥꯝꯃꯒ ꯐꯖꯅ ꯑꯩꯈꯣꯏꯅ ꯋꯖꯨ ꯇꯧꯔꯛꯈ꯭ꯔꯦ꯫ ꯑꯗꯨꯒꯤ ꯃꯇꯨꯡꯗ ꯑꯩꯒꯤ ꯋꯥꯈꯜꯗ ꯈꯜꯂꯛꯑꯦ ꯀꯤ ꯑꯩꯒꯤ ꯈꯨꯠꯇ ꯑꯩ ꯈꯤꯇꯪ ꯀꯪꯉꯒ ꯂꯩꯍꯧꯕ ꯃꯥꯜꯂꯤ, ꯅꯠꯇ꯭ꯔꯒꯅ ꯑꯩꯒꯤ ꯈꯣꯡꯗ ꯑꯩꯅ ꯆꯥꯝꯕꯗ ꯈꯤꯇꯪ ꯋꯥꯠꯍꯧꯕ ꯃꯥꯜꯂꯤ ꯍꯥꯏꯅ ꯈꯜꯂꯛꯑꯦ꯫ ꯑꯗꯨ ꯑꯣꯏꯕ ꯇꯥꯔꯒꯗꯤ ꯑꯗꯨꯒꯤ ꯑꯣꯟꯅ ꯇꯩꯅꯕꯗ, "ꯅꯠꯇꯦ, ꯅꯠꯇꯦ, ꯅꯠꯇꯦ, ꯑꯩꯅ ꯉꯁꯥꯏ ꯆꯥꯝꯕꯗ ꯂꯣꯏꯅ ꯁꯨꯅ ꯆꯥꯝꯈ꯭ꯔꯦ, ꯑꯝꯇ ꯋꯥꯠꯇꯦ, ꯁꯤ ꯁꯩꯇꯥꯟꯒꯤ ꯋꯁꯋꯁꯥꯅꯤ, ꯁꯩꯇꯥꯟꯅ ꯑꯩꯉꯣꯟꯗ ꯙꯣꯀꯥ ꯇꯧꯕꯅꯤ, ꯑꯩꯒꯤ ꯊꯃꯣꯏꯗ ꯋꯁꯋꯁꯥ ꯇꯧꯔꯛꯄꯅꯤ, ꯑꯗꯨꯅ ꯂꯧꯔꯣꯏ" ꯍꯥꯏꯔꯒ ꯑꯗꯨꯒꯤ ꯑꯩꯒꯤ ꯈꯜꯂꯛꯄꯗꯨ ꯅꯠꯇꯦꯅ ꯏꯁꯥꯅ ꯑꯗꯨꯒꯤ ꯑꯣꯟꯅ ꯇꯩꯅꯕꯗ ꯑꯩ ꯇꯧꯕ ꯇꯥꯔꯦꯕ꯫ ꯑꯩꯅ ꯑꯗꯨꯒꯤ ꯑꯣꯟ ꯇꯩꯅꯕꯗ ꯇꯧꯕ ꯇꯥꯔꯒꯗꯤ ꯁꯩꯇꯥꯟꯁꯤ ꯇꯞꯅ ꯇꯞꯅ ꯑꯗꯨꯝ ꯑꯩꯉꯣꯟꯗ ꯍꯥꯄꯝꯕꯗꯒꯤ, "ꯑꯁ, ꯁꯤꯗꯤ ꯃꯉꯣꯟꯗ ꯑꯩꯅ ꯇꯧꯕꯁꯤ ꯆꯪꯗ꯭ꯔꯦ" ꯍꯥꯏꯔꯒ ꯂꯥꯁꯇ ꯃꯥꯌꯨꯁ ꯑꯣꯏꯔꯒ ꯃꯥꯁꯤ ꯋꯁꯋꯁꯥ ꯇꯧꯕ ꯇꯣꯛꯈꯤꯅꯦꯕ꯫ ꯋꯖꯨꯒꯤꯇ ꯅꯠꯇꯅ ꯍꯔ ꯄꯣꯠꯂꯝ ꯈꯨꯗꯤꯡꯃꯛꯇ, ꯏꯔꯨꯖꯕꯗꯁꯨ ꯑꯩꯁꯤ ꯏꯔꯨꯖꯕ ꯃꯇꯝꯗ ꯑꯩꯅ ꯙ꯭ꯌꯥꯟꯒꯤ ꯁꯥꯠꯇ ꯐꯖꯅ ꯂꯨꯖꯈ꯭ꯔꯦ꯫ ꯑꯗꯨꯒꯤ ꯃꯇꯨꯡꯗ ꯑꯩꯉꯣꯟꯗ ꯋꯁꯋꯁꯥ ꯂꯥꯛꯑꯦ, "ꯏꯁ, ꯑꯩꯉꯣꯟꯗ ꯑꯃꯥꯡꯕ ꯑꯗꯨꯒꯤ ꯃꯐꯝꯗ ꯈꯤꯇꯪ ꯇꯣꯠꯈꯤ ꯃꯥꯜꯂꯦ, ꯑꯩꯅ ꯇꯛꯄꯗ ꯌꯧꯍꯧꯗ꯭ꯔ ꯃꯥꯜꯂꯦ, ꯅꯠꯇ꯭ꯔꯒꯅ ꯑꯩꯒꯤ ꯐꯨꯂꯥꯅ ꯃꯐꯝꯁꯤꯗ ꯑꯀꯪꯕ ꯈꯔ ꯂꯩꯔ ꯃꯥꯜꯂꯦꯅ" ꯈꯜꯂꯛꯑꯦ꯫ ꯑꯗꯨꯗꯨꯗ, "ꯅꯠꯇꯦ, ꯅꯠꯇꯦ, ꯑꯀꯪꯕ ꯑꯝꯇ ꯂꯩꯇꯦ, ꯑꯃꯥꯡꯕ ꯑꯩꯅ ꯆꯥꯝꯊꯣꯛꯈ꯭ꯔꯦ" ꯍꯥꯏꯔꯒ ꯑꯩꯅ ꯈꯜꯂꯛꯏꯕ ꯄꯣꯠꯇꯣ, ꯅꯪꯅ ꯂꯥꯈ ꯑꯃ ꯈꯜꯂꯛꯑꯁꯨ ꯑꯩꯅ ꯇꯧꯔꯔꯣꯏ, ꯑꯩ ꯁꯦꯡꯉꯦ ꯍꯥꯏꯅ ꯑꯩ ꯏꯁꯥꯅ ꯍꯦꯛꯇ ꯂꯦꯞꯊꯣꯛꯄ꯫ ꯑꯗꯨꯗꯨꯒꯤ ꯃꯥꯅ ꯕꯥꯔ ꯕꯥꯔ ꯍꯟꯖꯤꯟ ꯍꯟꯖꯤꯟ ꯇꯧꯋꯦꯅ ꯍꯥꯏꯔꯛꯏ ꯄꯣꯠꯇꯣ, ꯑꯗꯨꯒꯤꯗꯨ ꯇꯧꯕꯤꯗꯕ꯫ ꯐꯤ ꯁꯨꯕꯗꯁꯨ, ꯐꯤ ꯁꯨꯔꯦ, ꯖꯤꯁ ꯇꯔꯥ ꯑꯩꯈꯣꯏꯅ ꯑꯃꯥꯡꯕ ꯊꯥꯗꯣꯛ, ꯐꯤ ꯁꯨꯕ ꯃꯇꯝꯗ ꯐꯖꯅ ꯁꯨꯔꯦ, ꯑꯗꯨꯒꯤ ꯃꯇꯨꯡꯗ ꯁꯨꯝꯗꯣꯛꯑꯦ, ꯑꯍꯨꯝꯂꯛ ꯊꯥꯗꯣꯛꯑꯦ꯫ ꯑꯗꯨꯒꯤ ꯃꯇꯨꯡꯗ ꯑꯩꯅ ꯐꯧꯗꯣꯛꯈ꯭ꯔꯕ ꯃꯇꯨꯡꯗ, ꯑꯁ, ꯑꯗꯨꯒꯤꯗꯨꯗ ꯑꯃꯥꯡꯕ ꯈꯤꯇꯪ ꯂꯩꯈ꯭ꯔ ꯃꯥꯜꯂꯦ, ꯅꯠꯇ꯭ꯔꯒ ꯑꯩꯅ ꯐꯧꯔꯤ ꯃꯐꯝꯁꯤ, ꯑꯩꯅ ꯑꯍꯥꯟꯕ ꯐꯧꯕ ꯀꯥꯟꯗꯗꯤ ꯑꯩꯅ ꯁꯦꯡꯉꯦꯅ ꯐꯧꯈ꯭ꯔꯃꯦꯕ꯫ ꯑꯗꯣ ꯑꯩ ꯋꯥꯈꯟꯗ ꯑꯃꯨꯛꯀ ꯀꯣꯟꯅ ꯋꯁꯋꯁꯥ ꯂꯥꯛꯑꯦꯕ, ꯁꯦꯡꯗ꯭ꯔ ꯃꯥꯜꯂꯦꯅ꯫ ꯅꯠꯇꯦ, ꯅꯪ ꯂꯥꯈ ꯑꯃ ꯋꯁꯋꯁꯥ ꯂꯥꯛꯑꯁꯨ ꯑꯗꯨꯒꯤꯗꯨ ꯅꯠꯇꯦ, ꯁꯦꯡꯉꯤ ꯍꯥꯏꯅ ꯑꯩꯅ ꯑꯗꯨꯝ ꯑꯗꯨꯒꯤ ꯖꯣ ꯍꯟꯖꯟ ꯍꯟꯖꯟ ꯇꯧꯒꯗꯕ ꯄꯣꯠꯇꯣ ꯇꯧꯕꯤꯗꯕ, ꯁꯦꯡꯉꯦꯅ ꯑꯍꯥꯟꯕ ꯈꯟꯈꯤꯕ ꯄꯣꯠꯇꯣ ꯑꯗꯨꯗ ꯑꯗꯨꯝ ꯆꯞ ꯌꯨꯡꯅ ꯂꯦꯞꯄ, ꯁꯦꯡꯉꯦꯅ ꯍꯟꯖꯟ ꯍꯟꯖꯟ ꯇꯧꯗꯕ꯫ ꯋꯖꯨ ꯇꯧꯕ ꯃꯇꯝꯗꯁꯨ ꯋꯖꯨ ꯇꯧꯔꯦ, ꯆꯪꯉꯛꯄ ꯃꯇꯝꯗ ꯀꯤ ꯑꯩꯒꯤ ꯈꯣꯡꯗ ꯈꯤꯇꯪ ꯆꯣꯡꯈꯠꯈ꯭ꯔ ꯃꯥꯜꯂꯦꯅ ꯈꯜꯂꯤ, ꯁꯨꯛꯆꯣꯡ ꯆꯣꯡꯈꯠꯇꯦꯅ ꯈꯟꯕ꯫ ꯑꯗꯨꯒꯤ ꯑꯣꯟꯅ ꯇꯩꯅꯕꯗ ꯑꯗꯨꯝ ꯇꯧꯕ꯫ ꯑꯗꯨ ꯑꯣꯏꯔꯒꯗꯤ ꯂꯥꯁꯇ ꯁꯩꯇꯥꯟꯁꯤ ꯃꯥꯌꯨꯁ ꯑꯣꯏꯔꯒ ꯑꯩꯉꯣꯟꯗ ꯆꯤꯡꯅꯕꯒꯤ ꯂꯥꯏꯅꯥꯁꯤ ꯃꯍꯥꯛꯅ ꯇꯧꯔꯛꯏꯕ ꯊꯕꯛꯇꯨ ꯑꯗꯨ ꯇꯞꯅ ꯇꯞꯅ ꯊꯥꯗꯣꯔꯛꯀꯅꯤ꯫ ꯂꯥꯁꯇ ꯃꯁꯤꯗꯤ ꯑꯩꯅ ꯍꯥꯏꯕꯁꯨ ꯑꯝꯇ ꯌꯥꯗꯦ, ꯑꯗꯨꯅ ꯑꯩ ꯃꯥꯏ ꯃꯅꯥꯛꯇ ꯂꯩꯕꯒꯤ ꯀꯥꯟꯅꯗꯦꯅ ꯃꯥꯁꯤ ꯆꯠꯈꯤꯒꯅꯦꯕ꯫ ꯑꯩꯈꯣꯏꯒꯤ ꯕꯨꯖꯨꯔꯨꯛ ꯑꯆꯧꯕ ꯑꯜꯂꯥꯍꯨ ꯑꯥꯂꯥ ꯍꯖꯔꯠ ꯒꯪꯒꯣꯍꯤ ꯔꯍꯃꯇꯨꯜꯂꯥ ꯑꯂꯩ, ꯁꯥꯌꯦꯗ ꯃꯍꯥꯛꯅ ꯃꯁꯥꯃꯛꯀꯤ ꯋꯥꯔꯤ ꯑꯁꯨꯝꯅ ꯏꯕꯤꯔꯤ ꯀꯦ, ꯅꯣꯡꯃ ꯃꯍꯥꯛ ꯑꯁꯤ ꯋꯖꯨ ꯇꯧꯔꯒ ꯃꯍꯥꯛꯅ ꯆꯪꯉꯛꯑꯦ꯫ ꯆꯪꯉꯛꯄ ꯃꯇꯝꯗ ꯃꯥꯒꯤ ꯋꯥꯈꯜꯗ ꯑꯁꯨꯝꯅ ꯈꯜꯂꯛꯏ, ꯀꯔꯤꯅ ꯀꯦ, ꯑꯩꯒꯤ ꯈꯨꯅꯤꯡꯁꯤ, ꯌꯦꯠꯂꯣꯝꯒꯤ ꯈꯨꯅꯤꯡꯁꯤ ꯈꯤꯇꯪ ꯏꯁꯤꯡ ꯌꯧꯍꯧꯗ꯭ꯔ ꯃꯥꯜꯂꯦ ꯍꯥꯏꯅ ꯈꯜꯂꯛꯏ꯫ ꯑꯗꯨꯗ ꯑꯩꯒꯤ ꯋꯥꯈꯜꯗ ꯈꯜꯂꯤ ꯀꯦ, ꯑꯩꯒꯤ ꯆꯤꯡꯅꯕ ꯄꯣꯛꯏꯕ ꯑꯁꯤ ꯑꯩꯅ ꯂꯥꯞꯊꯣꯛꯍꯜꯂꯤ, ꯗꯨꯔ ꯇꯧꯐꯝ ꯊꯣꯛꯏ, ꯆꯤꯡꯅꯕꯗꯨ ꯆꯤꯡꯅꯍꯟꯕ ꯌꯥꯗꯦ ꯍꯥꯏꯗꯨꯅ ꯃꯍꯥꯛ ꯆꯠꯂꯦ꯫ ꯑꯗꯨꯗꯨꯒ ꯌꯦꯠꯂꯣꯝꯒꯤ ꯈꯨꯅꯤꯡꯗꯨ ꯏꯁꯤꯡ ꯍꯩꯊꯔꯦ꯫ ꯑꯗꯨꯒꯤ ꯃꯇꯨꯡꯗ ꯑꯃꯨꯛꯀꯪ ꯈꯤꯇꯪ ꯆꯠꯂ ꯃꯇꯨꯡꯗ ꯑꯣꯏꯔꯣꯝꯒꯤꯗꯁꯨ ꯈꯤꯇꯪ ꯑꯀꯪꯕ ꯂꯩꯍꯧꯕ ꯃꯥꯜꯂꯤ ꯍꯥꯏꯅ ꯑꯃꯨꯛ ꯈꯜꯂꯛꯑꯦ꯫ ꯑꯗꯨꯗꯁꯨ ꯑꯃꯨꯛ ꯆꯠꯂꯒ ꯑꯣꯏꯒꯤ ꯈꯨꯅꯤꯡꯁꯨ ꯑꯃꯨꯛꯀ ꯆꯥꯝꯃꯨꯔꯦ꯫ ꯀꯦ ꯑꯩꯉꯣꯟꯗ ꯆꯤꯡꯅꯕꯒꯤ ꯁꯥꯠꯇ ꯂꯩꯅ ꯂꯩꯅ ꯑꯩꯅ ꯅꯃꯥꯖ ꯁꯣꯟꯕ ꯍꯧꯅꯗꯦ ꯍꯥꯏꯅ ꯈꯜꯂꯒ꯫ ꯑꯗꯨꯒꯤ ꯃꯇꯨꯡꯗ ꯃꯍꯥꯛꯁꯦ ꯑꯃꯨꯛ ꯈꯤꯇꯪ ꯂꯥꯛꯑꯦ꯫ ꯑꯗꯨꯗꯒꯤ ꯑꯃꯨꯛꯀ ꯋꯥꯈꯟꯗ ꯂꯥꯛꯑꯦ, ꯑꯩꯒꯤ ꯌꯦꯠꯀꯤ ꯈꯨꯅꯤꯡꯗ ꯈꯤꯇꯪ ꯑꯀꯪꯕ ꯂꯩꯈꯤꯕ ꯃꯥꯜꯂꯤ ꯑꯩꯅ ꯋꯖꯨ ꯇꯧꯔꯤꯁꯤꯗ ꯍꯥꯏꯅ ꯑꯃꯨꯛꯀ ꯂꯥꯛꯑꯦ꯫ ꯑꯍꯨꯝꯂꯛ ꯁꯨꯕ ꯋꯥꯈꯜꯁꯤ ꯖꯕ ꯂꯥꯛꯄ ꯃꯇꯝꯗ ꯍꯖꯔꯠ ꯃꯁꯥꯅ ꯍꯥꯏꯕ ꯀꯔꯤꯅ ꯀꯦ, "ꯑꯠꯁꯥ, ꯅꯪ ꯑꯣꯏꯔꯦ ꯑꯩꯉꯣꯟꯗ ꯉꯁꯤ ꯇꯧꯔꯤꯕ ꯄꯣꯠꯁꯦ꯫ ꯐꯔꯦ, ꯅꯪꯅ ꯑꯩꯉꯣꯟꯗ ꯈꯜꯍꯟꯅꯤꯡ ꯈꯜꯍꯜꯂꯣ, ꯑꯩ ꯉꯁꯤ ꯋꯖꯨ ꯌꯥꯎꯗꯕꯗ ꯅꯃꯥꯖ ꯁꯣꯜꯂꯅꯤ꯫ ꯅꯪꯅ ꯑꯩꯉꯣꯟꯗ ꯍꯥꯏꯔꯒ ꯑꯗꯨꯝ ꯂꯩꯌꯨ, ꯅꯪꯒꯤ ꯋꯖꯨ ꯑꯣꯏꯗ꯭ꯔꯤ, ꯅꯪꯒꯤ ꯋꯖꯨ ꯑꯣꯏꯗ꯭ꯔꯤ ꯑꯗꯨꯝ ꯍꯥꯏꯔ ꯂꯩꯔꯣ꯫ ꯑꯩ ꯉꯁꯤꯗꯤ ꯋꯖꯨ ꯌꯥꯎꯗꯕꯗ ꯅꯃꯥꯖ ꯁꯣꯜꯂꯅꯤ, ꯅꯪꯅ ꯑꯩꯉꯣꯟꯗ ꯆꯤꯡꯅ ꯄꯣꯛꯍꯜꯂꯤꯁꯤ ꯆꯤꯡꯅꯔꯔꯣꯏ, ꯋꯖꯨ ꯌꯥꯎꯗꯕ ꯅꯃꯥꯖ ꯁꯣꯜꯂꯅꯤ" ꯍꯥꯏꯔꯒ ꯃꯥꯅ ꯇꯧꯔꯤꯕ ꯄꯣꯠꯇꯨꯒꯤ ꯈꯤꯂꯥꯐ ꯇꯧꯔꯦ꯫ ꯑꯗꯨꯗꯨꯒ ꯃꯍꯥꯛꯅ ꯅꯃꯥꯖ ꯁꯣꯟꯈ꯭ꯔꯦꯕ꯫ ꯑꯗꯨ ꯁꯤꯒꯤ ꯃꯇꯨꯡꯗ ꯍꯖꯔꯠꯅ ꯍꯥꯏꯕ, "ꯀꯔꯤꯒꯨꯝꯕ ꯑꯩꯅ ꯑꯍꯨꯝꯂꯛ ꯁꯨꯕꯁꯨ ꯆꯥꯝꯃꯕ, ꯑꯗꯨ ꯑꯣꯏꯔꯗꯤ ꯄꯨꯟꯁꯤ ꯆꯨꯞꯄ ꯑꯩꯉꯣꯟꯗ ꯑꯗꯨꯝ ꯍꯔ ꯃꯇꯝ ꯈꯨꯗꯤꯡꯃꯛꯇ ꯆꯤꯡꯅꯕꯁꯦ ꯑꯗꯨꯝ ꯄꯣꯛꯍꯜꯂꯒ ꯁꯨꯃꯥꯏꯅ ꯆꯤꯡꯅꯕꯁꯤꯒꯤ ꯁꯥꯠ ꯁꯥꯠꯇ ꯑꯩꯁꯦ ꯑꯗꯨꯝ ꯑꯋꯥꯕ ꯄꯤꯔꯒ ꯂꯩꯒꯗꯕꯅꯤ꯫ ꯑꯗꯨꯕꯨ ꯑꯩꯅ ꯑꯍꯨꯝꯂꯛ ꯁꯨꯕꯗꯒꯤꯗꯤ ꯃꯥꯅ ꯍꯥꯏꯕꯗꯨ ꯌꯥꯗꯕꯤꯗ ꯑꯩꯅ ꯑꯗꯨꯒꯤ ꯈꯤꯂꯥꯐ ꯋꯔꯖꯤ ꯇꯧꯈꯤꯕꯗꯒꯤ ꯃꯍꯥꯛ ꯑꯩꯉꯣꯟꯗꯒꯤ ꯑꯃꯨꯛ ꯍꯜꯂꯒ ꯂꯥꯛꯈꯤꯗ꯭ꯔꯦꯕ"꯫ ꯁꯤꯁꯤꯅꯦꯕ ꯑꯁꯜ ꯃꯥꯒꯤ ꯋꯁꯋꯁꯥꯁꯤꯒꯤ ꯑꯁꯦꯡꯕ ꯂꯥꯏꯌꯦꯡꯕꯗꯤ ꯀꯔꯝꯍꯥꯏꯅ ꯌꯦꯡꯒꯅꯤ ꯍꯥꯏꯕ ꯃꯇꯝꯗ, ꯖꯣ ꯆꯤꯡꯅꯔꯤꯕ ꯄꯣꯠꯇꯨ ꯑꯗꯨꯗꯨꯒꯤ ꯈꯤꯂꯥꯐ ꯋꯔꯖꯤ ꯇꯧꯕ꯫ ꯑꯕ ꯁꯤꯒꯤꯁꯤꯗ ꯀꯅꯥ ꯀꯅꯥꯒꯨꯝꯕꯒꯤ ꯋꯥꯈꯟꯗ ꯂꯥꯛꯑꯝꯒꯅꯤ, ꯑꯕ ꯑꯗꯨꯛ ꯌꯥꯝꯅ ꯀꯟꯅ ꯆꯤꯡꯅꯔꯗꯤ ꯑꯗꯨꯒꯤ ꯄꯣꯠꯇꯨ ꯂꯥꯞꯊꯣꯛꯍꯟꯐꯝ ꯊꯣꯛꯑꯦꯅ꯫ ꯑꯗꯨꯒꯤ ꯄꯣꯠꯇꯨꯅꯅꯦꯕ ꯁꯩꯇꯥꯟꯁꯤꯅ ꯑꯩꯈꯣꯏꯗ ꯋꯁꯋꯁꯥ ꯇꯧꯕꯗꯁꯨ ꯂꯥꯏꯔꯤꯁꯦ꯫ ꯀꯦ ꯚꯥꯏ, ꯆꯤꯡꯅꯔꯤꯕ ꯄꯣꯠꯇꯤ ꯂꯥꯞꯊꯣꯛꯍꯟꯐꯝ ꯊꯣꯛꯏ, ꯆꯤꯡꯅꯔꯤꯕꯗꯨ ꯀꯣꯛꯍꯟꯐꯝ ꯊꯣꯛꯏ ꯍꯥꯏꯕ ꯄꯣꯠꯇꯣ ꯑꯗꯨꯒꯤꯗꯨ ꯃꯥꯡꯗ ꯊꯝꯕꯗꯒꯤꯅꯦꯕ꯫ ꯑꯗꯨꯅ ꯑꯩꯈꯣꯏꯅ ꯑꯍꯥꯟꯕ ꯇꯧꯕ ꯃꯇꯝꯗ ꯐꯖꯅ ꯅꯤꯌꯣꯝ ꯆꯨꯝꯅ ꯍꯣꯁꯣ ꯍꯋꯥꯁꯀꯤ ꯁꯥꯠꯇ ꯇꯧꯔꯤꯕ ꯄꯣꯠꯇꯨ ꯆꯨꯝꯅ ꯇꯧꯈ꯭ꯔꯕ, ꯑꯗꯨꯒꯤ ꯃꯇꯨꯡꯗ ꯆꯤꯡꯅꯔꯛꯄꯗꯨꯗꯅꯦꯕ꯫ ꯑꯩꯈꯣꯏꯅ ꯑꯍꯥꯟꯕ ꯇꯧꯕ ꯃꯇꯝꯗ ꯏꯈꯪ ꯈꯪꯍꯧꯗꯅ ꯍꯦꯛꯇ ꯄꯪꯇꯧꯇ ꯇꯧꯁꯤꯟꯈꯤꯕ ꯑꯣꯏꯔꯒꯗꯤ, ꯃꯗꯨꯒꯤ ꯄꯣꯠꯇꯨ ꯆꯤꯡꯅꯔꯤꯃꯦꯅꯁꯨ ꯂꯧꯔꯔꯣꯏ, ꯑꯗꯨꯗꯤ ꯑꯩꯅ ꯂꯥꯟꯅ ꯇꯧꯈꯤꯕꯒꯤꯅꯦꯕ, ꯑꯩꯅ ꯁꯣꯏꯈꯤꯕꯗꯨꯅꯦꯕ ꯑꯩꯉꯣꯟꯗ ꯂꯥꯛꯏꯕ ꯄꯣꯠꯇꯨ꯫ ꯑꯗꯣ ꯑꯩꯅ ꯐꯖꯅ ꯇꯧꯈ꯭ꯔ ꯃꯇꯨꯡꯗꯁꯨ ꯆꯤꯡꯅꯔꯛꯄꯗꯨꯗꯤ ꯑꯗꯨꯒꯤ ꯄꯣꯠꯇꯨꯗꯅꯦꯕ ꯃꯥꯒꯤ ꯈꯤꯂꯥꯐ ꯋꯔꯖꯤ ꯇꯧ ꯍꯥꯏꯔꯤꯁꯦ꯫ ꯇꯣ ꯁꯤꯒꯤ ꯄꯣꯠꯁꯤ ꯅꯃꯥꯖꯇꯁꯨꯅꯦꯕ꯫ ꯑꯕ ꯐꯤ ꯁꯦꯡꯕ ꯁꯦꯡꯗꯕꯒꯤꯗ, ꯋꯖꯨ ꯇꯧꯕꯗ, ꯄꯥꯛꯀꯤ ꯅꯥꯄꯥꯛꯀꯤ ꯁꯤꯒꯤ ꯃꯇꯥꯡꯗꯁꯨ ꯋꯁꯋꯁꯥ ꯇꯧꯕꯒꯤ ꯁꯥꯠ ꯁꯥꯠꯇ ꯅꯃꯥꯖꯇꯁꯨꯅꯦꯕ ꯁꯤꯒꯤ ꯄꯣꯠꯁꯦ ꯑꯩꯈꯣꯏꯗ ꯑꯣꯏꯍꯜꯂꯤꯁꯤ꯫ ꯑꯩꯅ ꯁꯣꯜꯂꯤꯕ ꯅꯃꯥꯖꯁꯤ ꯑꯣꯏꯔꯤꯕ꯭ꯔꯥ ꯑꯣꯏꯗꯕ꯭ꯔꯥ, ꯑꯩꯅ ꯁꯣꯟꯈ꯭ꯔꯤꯕ ꯍꯧꯖꯤꯛꯀꯤ ꯅꯃꯥꯖꯁꯤ ꯆꯨꯝꯃꯤꯕ꯭ꯔꯥ ꯆꯨꯝꯗꯕ꯭ꯔꯥ, ꯑꯣꯏꯔꯤꯕ꯭ꯔꯥ ꯑꯣꯏꯗꯕ꯭ꯔꯥ ꯍꯥꯏꯕꯒꯤ ꯆꯤꯡꯅꯕꯁꯦ, ꯁꯤꯒꯤꯁꯤ ꯃꯤꯑꯣꯏ ꯈꯔꯗ ꯃꯌꯥꯝ ꯑꯃ ꯄꯣꯛꯍꯜꯂꯒ ꯑꯋꯥꯕꯒꯤ ꯁꯥꯠꯇ ꯂꯩꯍꯜꯂꯦꯕ ꯁꯩꯇꯥꯟꯅ꯫ ꯑꯗꯨꯃꯥꯏꯅ ꯇꯧꯗꯅ ꯅꯣꯡꯃ ꯁꯍꯥꯕꯤ ꯑꯃ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯅꯥꯛꯇ, ꯑꯜꯂꯥꯍꯒꯤ ꯔꯁꯨꯜꯒꯤ ꯖꯃꯥꯅꯥꯗ ꯑꯜꯂꯥꯍꯒꯤ ꯔꯁꯨꯜꯒꯤ ꯃꯅꯥꯛꯇ ꯂꯥꯛꯑꯦ꯫ ꯑꯗꯨꯒ ꯃꯍꯥꯛꯅ, "ꯌꯥ ꯔꯁꯨꯂꯜꯂꯥꯍ, ꯑꯩ ꯅꯃꯥꯖ ꯁꯣꯟꯕ ꯃꯇꯝꯗ ꯑꯩꯁꯤ ꯑꯗꯨꯝ ꯋꯖꯨ ꯀꯥꯏꯈ꯭ꯔꯕ ꯍꯥꯏꯅ ꯑꯗꯨꯝ ꯆꯤꯡꯅꯩ꯫ ꯍꯥꯏꯕꯗꯤ ꯅꯃꯥꯖ ꯃꯅꯨꯡꯗ ꯑꯩꯉꯣꯟꯗꯒꯤ ꯅꯨꯡꯁꯤꯠ ꯈꯥꯏꯗꯣꯛꯈꯤꯕ꯭ꯔꯥ ꯍꯥꯏꯅ ꯑꯗꯨꯝ ꯆꯤꯡꯅꯩ, ꯋꯖꯨ ꯀꯥꯏꯈ꯭ꯔꯕ ꯍꯥꯏꯅ ꯑꯗꯨꯝ ꯆꯤꯡꯅꯩ꯫ ꯆꯤꯡꯅꯕꯅ ꯃꯔꯝ ꯑꯣꯏꯔꯒ ꯑꯩꯒꯤ ꯅꯃꯥꯖꯁꯤ ꯑꯣꯏꯔꯤꯕ꯭ꯔꯥ ꯑꯣꯏꯗꯕ꯭ꯔꯥ ꯍꯥꯏꯕꯒꯤ ꯑꯩꯉꯣꯟꯗ ꯌꯥꯝꯅ ꯑꯋꯥꯕ ꯂꯩ" ꯍꯥꯏꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗ ꯃꯍꯥꯛꯅ ꯍꯥꯏꯌꯦꯕ꯫ ꯑꯗꯨꯗ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏ꯫ ꯇꯣ ꯗꯣꯁꯇꯣ, ꯁꯤꯗ ꯑꯩꯈꯣꯏꯅ ꯈꯟꯊꯒꯗꯕꯁꯤ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯗꯒꯤ ꯍꯦꯟꯅ ꯍꯀꯤꯝ ꯑꯣꯏꯕ, ꯌꯥꯝꯅ ꯋꯥꯈꯜ ꯇꯥꯕ ꯑꯃꯁꯨꯡ ꯑꯜꯂꯥꯍꯒꯤ ꯔꯁꯨꯜꯗꯒꯤ ꯍꯦꯟꯅ ꯁꯔꯤꯌꯠꯄꯨ ꯈꯪꯕ ꯀꯅꯥꯝꯐꯥꯎ ꯂꯩꯕ ꯅꯠꯇꯦ ꯗꯨꯅꯤꯌꯥꯗ꯫ ꯑꯜꯂꯥꯍꯒꯤ ꯔꯁꯨꯜꯅ ꯍꯧꯖꯤꯛꯀꯤ ꯍꯥꯏꯔꯤꯕ ꯁꯍꯥꯕꯥꯗꯨꯗ ꯍꯥꯏ ꯀꯔꯤꯅ, ꯅꯪꯒꯤꯗꯃꯛꯇ ꯖꯕ ꯇꯛꯀꯤ ꯅꯪꯅ ꯃꯅꯝ ꯅꯪꯉꯣꯟꯗ ꯐꯥꯎꯗ꯭ꯔꯤ ꯐꯥꯎꯕ, ꯅꯠꯇ꯭ꯔꯒꯅ ꯅꯪꯒꯤ ꯅꯅꯥꯅ ꯃꯈꯣꯟ ꯇꯥꯗ꯭ꯔꯤꯕ ꯐꯥꯎꯕ ꯅꯪꯒꯤꯗꯃꯛꯇ ꯋꯖꯨ ꯀꯥꯏꯗꯦ꯫ ꯑꯗꯨꯅ ꯅꯪꯉꯣꯟꯗ ꯂꯥꯛ ꯑꯃ ꯆꯤꯡꯅꯕ ꯂꯥꯛꯑꯁꯨ, ꯀꯦ ꯑꯩꯒꯤ ꯋꯖꯨ ꯀꯥꯏꯈ꯭ꯔ ꯃꯥꯜꯂꯦ, ꯑꯩꯉꯣꯟꯗꯒꯤ ꯅꯨꯡꯁꯤꯠ ꯈꯥꯏꯗꯣꯛꯈ꯭ꯔ ꯃꯥꯜꯂꯦꯅ ꯅꯪꯉꯣꯟꯗ ꯂꯥꯛ ꯑꯃ ꯆꯤꯡꯅꯕ ꯂꯥꯛꯑꯁꯨ, ꯑꯗꯨꯒꯤꯗꯨ ꯅꯪꯒꯤꯗꯃꯛꯇ ꯑꯣꯏꯅ ꯃꯅꯝ ꯇꯥꯗ꯭ꯔꯤ ꯐꯥꯎꯕ ꯅꯠꯇ꯭ꯔꯒꯅ ꯃꯈꯣꯟ ꯂꯥꯛꯇ꯭ꯔꯤꯕ ꯐꯥꯎꯕ ꯅꯪꯒꯤꯗꯃꯛꯇ ꯋꯖꯨ ꯀꯥꯏꯗꯦꯅ ꯑꯜꯂꯥꯍꯒꯤ ꯔꯁꯨꯜꯅ ꯍꯥꯏꯈ꯭ꯔꯦꯕ ꯃꯉꯣꯟꯗ꯫ ꯑꯕ ꯁꯤꯒꯤꯁꯤꯗ ꯑꯩꯈꯣꯏ ꯂꯣꯏꯅ ꯈꯪꯉꯤ ꯀꯦ ꯋꯖꯨ ꯀꯥꯏꯕꯒꯤ ꯄꯣꯠꯂꯝ ꯅꯤꯄꯥꯟꯗꯨꯒꯤ ꯃꯅꯨꯡꯗ ꯅꯨꯡꯁꯤꯠ ꯈꯥꯏꯗꯣꯛꯈꯤꯕꯁꯤꯁꯨ ꯋꯖꯨ ꯀꯥꯏꯕ ꯄꯣꯠ ꯑꯃꯅꯤ꯫ ꯅꯨꯡꯁꯤꯠ ꯈꯥꯏꯕꯁꯤꯗ ꯃꯅꯝ ꯇꯥꯕ ꯑꯃꯁꯨꯡ ꯃꯈꯣꯟ ꯇꯥꯕ ꯁꯤ ꯖꯔꯨꯔꯤ ꯅꯠꯇꯦꯕ꯫ ꯅꯨꯡꯁꯤꯠ ꯈꯥꯏꯗꯣꯛꯈ꯭ꯔꯦ, ꯑꯩꯒꯤ ꯍꯛꯆꯥꯡꯗꯒꯤ ꯅꯨꯡꯁꯤꯠ ꯆꯠꯈꯤꯕꯁꯤ ꯑꯩ ꯏꯁꯥꯅ ꯗꯥꯏꯔꯦꯛ ꯈꯪꯕ ꯉꯝꯃꯤꯗꯅ꯫ ꯑꯗꯨꯅ ꯌꯀꯤꯅꯤ ꯇꯣꯔ ꯄꯔ ꯑꯩꯒꯤ ꯍꯛꯆꯥꯡꯗꯒꯤ ꯅꯨꯡꯁꯤꯠ ꯈꯥꯏꯗꯣꯛꯈ꯭ꯔꯦ ꯍꯥꯏꯕꯁꯤ ꯈꯪꯕ ꯇꯥꯔꯒꯗꯤ, ꯑꯩꯉꯣꯟꯗꯒꯤ ꯅꯨꯡꯁꯤꯠ ꯈꯥꯏꯗꯣꯛꯈ꯭ꯔꯦ ꯍꯥꯏꯕꯁꯤ ꯈꯪꯕ ꯇꯥꯔꯒꯗꯤ, ꯃꯅꯝ ꯇꯥꯒꯦꯔꯥ, ꯃꯈꯣꯟ ꯇꯥꯒꯦꯔꯥ, ꯇꯥꯗ꯭ꯔꯒꯁꯨ ꯑꯩꯒꯤ ꯋꯖꯨ ꯀꯥꯏꯔꯦ ꯍꯥꯏꯕꯁꯤ ꯂꯣꯏꯅꯃꯛ ꯑꯩꯈꯣꯏ ꯈꯪꯅꯩꯕ꯫ ꯇꯧꯕꯇꯕꯨ ꯍꯥꯏꯔꯤꯕ ꯁꯍꯥꯕꯤ ꯑꯗꯨꯗ ꯑꯜꯂꯥꯍꯒꯤ ꯔꯁꯨꯜꯅ ꯍꯥꯏꯔꯤꯕ ꯄꯣꯠꯇꯨꯗꯤ ꯃꯍꯥꯛꯀꯤ ꯖꯣ ꯆꯤꯡꯅꯕꯒꯤ ꯋꯁꯋꯁꯥꯒꯤ ꯂꯥꯏꯅꯥ ꯃꯉꯣꯟꯗ ꯂꯩꯔꯤꯗꯨ, ꯑꯗꯨꯒꯤꯗꯨ ꯗꯨꯔ ꯇꯧꯅꯤꯡꯉꯥꯏꯒꯤꯗꯃꯛꯇ ꯃꯉꯣꯟꯗ ꯍꯥꯏꯕꯅꯦꯕ꯫ ꯀꯦ ꯃꯅꯝ ꯂꯥꯛꯇ꯭ꯔꯤ ꯐꯥꯎꯕ ꯅꯠꯇ꯭ꯔꯒꯅ ꯃꯈꯣꯟ ꯇꯥꯗ꯭ꯔꯤ ꯐꯥꯎꯕ ꯅꯪꯒꯤꯗꯃꯛꯇ ꯋꯨꯖꯨ ꯀꯥꯏꯗꯦꯅ ꯍꯥꯏꯔꯤꯕꯁꯦ꯫ ꯀꯦ ꯃꯍꯥꯛꯅ ꯁꯤꯀꯥꯌꯠ ꯇꯧꯔꯤꯗꯨ ꯑꯩ ꯅꯃꯥꯖꯗ ꯕꯥꯔ ꯕꯥꯔ ꯑꯩ ꯅꯃꯥꯖꯗ ꯋꯨꯖꯨ ꯀꯥꯏꯈ꯭ꯔ ꯃꯥꯜꯂꯦꯅ ꯆꯤꯡꯅꯩ ꯍꯥꯏꯕꯗꯨꯒꯤꯅꯦꯕ꯫ ꯑꯗꯨꯅ ꯇꯥꯛꯄꯗꯤ ꯖꯣꯕꯤ ꯑꯩꯈꯣꯏꯗ ꯆꯤꯡꯅꯔꯛꯏꯕ ꯄꯣꯠꯁꯤ ꯕꯥꯔ ꯕꯥꯔ ꯃꯁꯤꯅ ꯑꯩꯈꯣꯏꯗ ꯑꯋꯥꯕ ꯄꯤꯔꯛꯄ ꯇꯥꯔꯒꯗꯤ ꯑꯗꯨꯗꯨꯒꯤ ꯈꯤꯂꯥꯐ ꯋꯔꯖꯤ ꯇꯧꯕ, ꯑꯗꯨꯗꯨꯒꯤ ꯑꯣꯟꯅ ꯇꯩꯅꯕ ꯑꯩꯈꯣꯏ ꯇꯧꯕ ꯇꯥꯔꯦꯕ꯫ ꯑꯗꯨ ꯑꯣꯏꯔꯒꯗꯤ ꯑꯩꯈꯣꯏꯗ ꯂꯥꯛꯏꯕ ꯆꯤꯡꯅꯕꯗꯨ ꯃꯥꯡꯈꯤꯒꯅꯦꯕ꯫ ꯑꯗꯨ ꯁꯤꯒꯤꯁꯤꯗ ꯑꯜꯂꯥꯍꯒꯤ ꯔꯁꯨꯜꯅ ꯍꯥꯏꯈ꯭ꯔꯤꯕ ꯋꯥꯍꯩ ꯑꯁꯤ, ꯃꯁꯤꯒꯤꯁꯤꯗ ꯋꯖꯨꯒꯤꯗꯃꯛꯇ, ꯅꯪꯒꯤꯗꯃꯛꯇ ꯃꯈꯣꯟ ꯇꯥꯗ꯭ꯔꯤ ꯐꯥꯎꯕ ꯅꯠꯇ꯭ꯔꯒꯅ ꯃꯅꯝ ꯇꯥꯗ꯭ꯔꯤ ꯐꯥꯎꯕ ꯋꯖꯨ ꯀꯥꯏꯗꯦꯅ ꯍꯥꯏꯔꯤꯕ ꯄꯣꯠ ꯑꯁꯤꯗ ꯃꯤꯑꯣꯏ ꯈꯔꯅ ꯀꯦ ꯃꯁꯤꯗ ꯑꯔꯥꯟꯕ ꯋꯥꯈꯟꯗꯒꯤ ꯑꯩꯈꯣꯏꯗꯤ ꯀꯨꯔꯥꯟꯗ ꯍꯗꯤꯁꯇ ꯈꯛꯇ ꯑꯃꯜ ꯇꯧꯏ, ꯃꯤꯉꯣꯟꯗꯒꯤ ꯍꯪꯕꯒꯤ ꯃꯊꯧ ꯇꯥꯗꯦꯅ ꯍꯧꯖꯤꯛ ꯂꯩꯔꯤꯕ ꯅ꯭ꯌꯨꯇ꯭ꯔꯦꯜ ꯂꯣꯒꯣꯁꯤ, ꯁꯤꯒꯤꯗꯃꯛꯇ ꯑꯆꯧꯕ ꯕꯍꯁ ꯑꯃꯁꯨ ꯂꯩꯔꯦ꯫ ꯇꯨ ꯃꯁꯤꯒꯤ ꯃꯇꯥꯡꯗ ꯑꯩꯈꯣꯏ ꯃꯊꯪꯒꯤꯗ ꯈꯪꯃꯤꯟꯅꯁꯤ ꯏꯟꯁꯥꯜꯂꯥꯍ꯫ ꯑꯜꯂꯥꯍ ꯇꯥꯂꯥꯅ ꯑꯩꯈꯣꯏ ꯈꯨꯗꯤꯡꯃꯛ ꯍꯦꯟꯗꯣꯛ ꯊꯣꯏꯗꯣꯛꯅ ꯑꯃꯜꯒꯤ ꯄꯥꯡꯒꯜ ꯄꯤꯅꯕꯤꯕ ꯑꯣꯏꯁꯅꯨ꯫ وآخر دعوانا الحمد لله رب العالمين.